ꯁꯨꯃꯥꯏ ꯍꯩꯅꯧ ꯀꯥꯏ ꯀꯥꯏꯗ ꯍꯧꯏ ꯍꯥꯏꯕꯗꯣ ꯃꯌꯥꯝ ꯀꯣꯃꯦꯟ ꯕꯣꯛꯁ ꯍꯥꯏꯕꯤꯔꯝꯃꯣ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯨ ꯍꯥꯏ ꯃꯌꯥꯝ ꯇꯔꯥꯃꯨꯛꯆꯔꯤ ꯑꯩꯒꯤ ꯆꯦꯅꯦꯜꯗ ꯑꯗꯣ ꯃꯌꯥꯝ ꯑꯩꯈꯣꯏ ꯌꯨꯝ ꯊꯪꯅꯕꯗꯀꯣ ꯑꯩꯈꯣꯏꯒꯤ ꯀꯆꯥ ꯃꯤꯊꯥꯏ ꯍꯥꯏꯅ ꯍꯩꯅꯧ ꯑꯃ ꯍꯧꯋꯦꯕꯀꯣ ꯀꯆꯥ ꯃꯤꯊꯥꯏ ꯍꯥꯏꯕꯗꯤ ꯀꯆꯥ ꯍꯥꯏꯕꯗꯤ ꯑꯁꯪꯕ ꯑꯗꯨꯒ ꯃꯤꯊꯥꯏ ꯍꯥꯏꯕꯗꯤ ꯑꯊꯨꯝꯕꯀꯣ ꯁꯪꯅ ꯊꯨꯝꯕ ꯍꯩꯅꯧ ꯑꯃ ꯍꯧꯋꯦꯕ ꯑꯩꯈꯣꯏ ꯊꯪꯅꯕ ꯌꯨꯝꯗ ꯑꯗꯣ ꯌꯨꯝꯗꯨꯕꯨꯗꯤ ꯃꯤ ꯂꯩꯇꯦ ꯃꯣꯏꯁꯦ ꯌꯨꯝꯒꯤ ꯃꯤꯁꯤꯡꯁꯦ ꯍꯣꯡꯈ꯭ꯔꯦꯕꯀꯣ ꯒꯨꯍꯥꯇꯤꯗ ꯂꯩꯈꯔꯦ ꯑꯗꯣ ꯑꯩꯈꯣꯏ ꯍꯧꯖꯤꯛ ꯀꯆꯥ ꯃꯤꯊꯥꯏ ꯍꯩꯅꯧ ꯍꯦꯛꯑꯒ ꯆꯥꯔꯨꯒꯦ ꯃꯌꯥꯝꯗꯨ ꯎꯠꯆꯔꯛꯀꯦ ꯍꯩꯅꯧꯗꯣ ꯀꯃꯥꯏꯅ ꯇꯧꯏ ꯍꯥꯏꯕꯗꯣ ꯑꯗꯣ ꯑꯩꯈꯣꯏ ꯍꯦꯛꯇ ꯂꯦꯝꯕꯨ ꯃꯦꯠꯄ ꯆꯥꯔꯝꯕ ꯊꯨꯝ ꯃꯣꯔꯣꯛ ꯇꯧꯔꯒ ꯑꯗꯨꯝ ꯃꯣꯔꯣꯛ ꯁꯥꯔꯦ ꯃꯣꯔꯣꯛ ꯇꯞꯇꯥꯏ ꯍꯥꯞꯆꯜꯂꯦꯕꯀꯣ ꯇꯞꯇꯥꯏ ꯍꯥꯏꯗꯤ ꯃꯌꯥꯝ ꯍꯥꯞꯆꯜꯂꯦ ꯑꯗꯨꯒꯤ ꯃꯣꯔꯣꯛ ꯁꯥꯏ ꯑꯗꯣ ꯑꯩꯈꯣꯏ ꯍꯣꯖꯥꯏꯒ ꯑꯗꯨꯒ ꯀꯁꯥꯔ ꯃꯅꯤꯄꯨꯔ ꯂꯣꯟꯁꯦ ꯈꯔ ꯈꯦꯠꯅꯔꯛꯀꯅꯤꯀꯣ ꯉꯥꯡꯅꯕ ꯍꯥꯏꯔꯛꯄꯗ ꯑꯩꯅ ꯍꯥꯏꯔꯛꯄꯗ ꯑꯗꯨꯒ ꯃꯅꯤꯄꯨꯔ ꯀꯁꯥꯔꯣꯝꯗ ꯉꯥꯡꯉꯛꯄꯗ ꯍꯥꯏꯗꯤ ꯈꯦꯠꯅꯕ ꯈꯔ ꯂꯥꯛꯀꯅꯦꯕꯀꯣ ꯃꯐꯝ ꯃꯐꯝꯗꯨꯒꯤ ꯆꯠꯅꯕꯤꯒꯤ ꯃꯇꯨꯡ ꯏꯟꯅ ꯑꯗꯣ ꯑꯩꯈꯣꯏ ꯍꯧꯖꯤꯛ ꯀꯆꯥ ꯃꯤꯊꯥꯏ ꯍꯦꯛꯅꯍꯧꯒꯦ ꯑꯩꯈꯣꯏ ꯍꯧꯖꯤꯛ ꯀꯆꯥ ꯃꯤꯊꯥꯏ ꯍꯦꯛꯅꯕ ꯃꯤ ꯄꯨꯔꯛꯑꯦ ꯑꯗꯨꯒ ꯃꯌꯥꯝ ꯍꯩꯅꯧꯁꯦ ꯁꯤꯗ ꯂꯩꯔꯦꯕꯀꯣ ꯁꯤ ꯄꯥꯝꯕꯤꯁꯤꯅꯤ ꯑꯗꯨꯒ ꯍꯤꯡꯒꯣꯜꯁꯤꯅ ꯑꯁꯤꯅꯦꯕꯀꯣ ꯑꯗꯣ ꯃꯣꯔꯣꯛ ꯁꯥꯏꯍꯦ ꯄꯥꯟꯕ꯭ꯔꯣ ꯌꯣꯡꯅ ꯆꯥꯅ ꯂꯣꯏꯔꯦ ꯍꯩꯅꯧꯁꯦ ꯑꯩꯈꯣꯏ ꯍꯧꯖꯤꯛ ꯍꯩꯅꯧ ꯍꯦꯛꯄ ꯂꯥꯛꯏ ꯁꯤꯅ ꯑꯩꯈꯣꯏ ꯂꯩꯀꯥꯏꯅꯤ ꯀꯥꯗꯣꯏꯔꯣ ꯑꯗꯣ ꯇꯥꯔꯦ ꯍꯩꯅꯧꯁꯦ ꯁꯤ ꯂꯩꯔꯦꯕꯀꯣ ꯑꯗꯣ ꯑꯩꯈꯣꯏ ꯍꯧꯖꯤꯛ ꯍꯦꯛꯑꯒ ꯃꯌꯥꯝꯗ ꯎꯠꯆꯔꯛꯀꯦ ꯑꯗꯨꯒ ꯁꯤꯒꯤ ꯍꯤꯡꯒꯣꯜꯁꯤꯅ ꯃꯤ ꯂꯩꯇ꯭ꯔꯦꯕꯀꯣ ꯀꯛꯆꯤꯡ ꯆꯤꯌꯦꯗꯣ ꯈꯣꯡꯗ ꯀꯛꯆꯤꯡ ꯆꯤꯌꯦ ꯐꯣꯀꯁꯗꯨ ꯑꯗꯨꯒ ꯑꯗꯒꯤ ꯌꯨꯝꯁꯦ ꯁꯤ ꯌꯨꯝꯁꯦ ꯍꯥꯟꯅ ꯃꯤ ꯂꯩꯔꯝꯃꯦꯕꯀꯣ ꯑꯗꯣ ꯃꯤ ꯂꯩꯇ꯭ꯔꯦ ꯑꯗꯣ ꯖꯪꯒꯜ ꯂꯣꯜꯂꯦ ꯖꯒꯥꯁꯦ ꯑꯗꯨꯒ ꯑꯩꯈꯣꯏ ꯎ ꯀꯥꯈ꯭ꯔꯦ ꯌꯣꯡ ꯑꯃ ꯄꯥꯟꯕ ꯎꯗꯦ ꯑꯗꯨꯒ ꯀꯩ ꯆꯥꯏꯅꯣ ꯑꯩꯈꯣꯏ ꯃꯧ ꯑꯇꯣꯝꯕꯤ ꯑꯆꯥꯄꯣꯠ ꯆꯥꯔꯤ ꯆꯦꯟꯈ꯭ꯔꯦꯍꯦ ꯑꯆꯧꯕ ꯄꯥꯟꯕ꯭ꯔꯥ ꯁꯤꯒ ꯃꯌꯥꯝ ꯇꯥꯔꯦ ꯃꯆꯥ ꯃꯆꯥ ꯑꯗꯣ ꯍꯧꯖꯤꯛ ꯑꯩꯈꯣꯏ ꯂꯦꯕꯔꯅ ꯏ ꯍꯦꯜꯂꯣꯅꯦ ꯑꯃ ꯍꯦꯜꯂꯣ ꯌꯦꯡꯒꯅꯤ ꯀꯛꯆꯤꯡ ꯃꯉꯨꯠꯇꯣ ꯍꯩꯅꯧ ꯍꯦꯎꯅꯦ ꯀꯩꯗꯧꯔꯒꯦ ꯍꯥ ꯀꯥꯏꯗ ꯀꯛꯆꯤꯡ ꯃꯍꯨꯝ ꯑꯆꯧꯕꯁꯨ ꯄꯥꯟꯅꯦ ꯑꯗꯨꯒ ꯃꯆꯥ ꯉꯥꯛꯇ ꯄꯥꯟꯕꯨꯗꯤ ꯃꯌꯥꯝ ꯄꯥꯜꯂꯤ ꯍꯥꯏꯕꯨ ꯃꯆꯥ ꯉꯥꯛꯇ ꯑꯆꯧꯕꯗꯤ ꯄꯥꯟꯗꯦ ꯑꯗꯨꯒ ꯃꯌꯥꯝ ꯑꯗꯣ ꯑꯩꯈꯣꯏ ꯂꯩꯀꯥꯏꯁꯦ ꯌꯣꯡ ꯌꯥꯝꯅ ꯂꯩꯌꯦꯕꯀꯣ ꯌꯣꯡ ꯑꯆꯧ ꯑꯆꯧꯕ ꯃꯌꯥꯝ ꯂꯥꯛꯑꯦ ꯑꯗꯨꯅ ꯍꯩꯅꯧꯁꯤꯡꯁꯦ ꯂꯣꯏ ꯆꯥꯊꯣꯛꯅ ꯂꯣꯏꯔꯦꯕꯀꯣ ꯑꯗꯣ ꯃꯅꯤꯡꯗ ꯑꯃ ꯍꯦꯛ ꯌꯦꯡꯉꯣ ꯑꯗꯣ ꯑꯅꯤꯈꯛꯇꯤ ꯍꯦꯛ ꯃꯌꯥꯝꯗ ꯑꯩ ꯎꯠꯆꯔꯛꯀꯦ ꯑꯗꯣ ꯃꯐꯝꯁꯦ ꯌꯦꯡꯉꯣꯗꯣ ꯌꯥꯝ ꯁꯣꯡꯉꯦꯕꯀꯣ ꯑꯁꯣꯝꯗꯅ ꯑꯩꯈꯣꯏ ꯂꯩꯀꯥꯏ ꯑꯗꯨꯒ ꯑꯁꯣꯝꯗꯅ ꯑꯩꯈꯣꯏ ꯌꯨꯝꯅꯤ ꯑꯗꯣ ꯁꯣꯝꯒꯤ ꯃꯅꯤꯡꯂꯣꯝꯗꯅ ꯂꯧꯕꯨꯛꯅꯦꯕꯀꯣ ꯂꯕꯔ ꯕꯒꯥꯟꯒ ꯂꯩ ꯃꯌꯥꯝꯗ ꯎꯠꯈꯤꯕꯗꯣ ꯑꯩꯅ ꯑꯗꯣ ꯃꯌꯥꯝ ꯍꯧꯖꯤꯛ ꯍꯩꯅꯧ ꯎꯠꯆꯔꯛꯀꯦ ꯑꯗꯣ ꯉꯔꯥꯡꯁꯦ ꯊꯥꯕꯜ ꯆꯠꯂꯨꯕꯒꯤ ꯇꯨꯝ ꯍꯧꯒꯠꯂꯛꯄꯗ ꯉꯥꯏꯔꯦꯕꯀꯣ ꯍꯜꯂꯛꯄꯗ ꯅꯣꯡꯉꯥꯟꯈ꯭ꯔꯦ ꯂꯝꯁꯨ ꯊꯥꯞꯄꯦꯕ ꯉꯔꯥꯡ ꯆꯠꯂꯨꯏꯗꯣ ꯂꯪꯀꯥꯗꯅꯤ ꯑꯩ ꯊꯥꯒꯠꯆꯈ꯭ꯔꯕꯅꯤ ꯚꯤꯗꯤꯑꯣ ꯃꯌꯥꯝ ꯌꯦꯡꯕꯤꯌꯨ ꯁꯣꯏꯗꯅ ꯀꯩꯅꯣ ꯃꯌꯥꯝ ꯁꯤꯗ ꯂꯩꯔꯦꯀꯣ ꯌꯥꯝꯅꯕꯨꯗꯤ ꯆꯥꯎꯗ꯭ꯔꯤ ꯑꯗꯣ ꯁꯣꯝꯗ ꯀꯛꯆꯤꯡ ꯃꯌꯥꯝ ꯂꯩꯔꯦ ꯌꯦꯡꯉꯣꯗꯣ ꯁꯤꯗꯤ ꯀꯥꯏꯔꯦ ꯑꯅꯤꯗꯤ ꯐꯪꯉꯦꯍꯦ ꯑꯩꯈꯣꯏꯒꯤ ꯁꯤꯅ ꯃꯤꯖꯣꯡꯅꯤ ꯃꯤꯖꯣꯡ ꯀꯦꯂꯛꯆꯅꯤ ꯌꯦꯡꯉꯣ ꯅꯪ ꯑꯣꯏꯅ ꯃꯌꯥꯝ ꯁꯤꯗ ꯂꯩꯔꯦ ꯍꯩꯅꯧꯁꯦ ꯑꯗꯣ ꯑꯩ ꯆꯤꯛꯑ ꯆꯥꯒ ꯌꯦꯡꯉꯨꯀꯣ
ꯍꯥꯎꯋꯦ ꯍꯩꯅꯧꯁꯦ ꯊꯨꯝꯃꯦꯕꯀꯣ ꯁꯤꯟꯗꯦꯕ ꯁꯤꯒꯤ ꯍꯩꯅꯧꯁꯦ ꯑꯗꯨꯅ ꯑꯩꯈꯣꯏ ꯁ꯭ꯋꯥꯏꯗ ꯀꯆꯥ ꯃꯤꯊꯥꯏ ꯀꯧꯔꯤꯌꯦ ꯑꯊꯨꯝꯕ ꯍꯩꯅꯧ ꯍꯥꯏꯇꯥꯔꯦ ꯑꯗꯣ ꯌꯨꯝꯁꯤꯒꯤ ꯃꯄꯨꯗꯨꯅ ꯎꯔꯗꯤ ꯅꯨꯡꯉꯥꯏꯅꯤ ꯍꯌꯦꯡ ꯅꯣꯡꯉꯥꯜꯂꯛꯄ ꯎꯇꯨꯞ ꯄꯥꯏ ꯂꯥꯛꯄꯗ ꯈꯪꯉꯨꯗꯦ ꯀꯩꯅꯣ ꯍꯩꯅꯧ ꯆꯥꯏꯗꯣ ꯍꯥꯏꯅ ꯑꯗꯣ ꯃꯌꯥꯝ ꯃꯀꯨꯁꯨ ꯆꯥꯕ ꯌꯥꯏꯕꯀꯣ ꯁꯦ ꯃꯀꯨꯁꯨ ꯂꯣꯏ ꯊꯨꯝꯃꯤ ꯑꯃꯨꯛ ꯊꯨꯝꯁꯦ ꯖꯣꯡꯅ ꯂꯣꯏ ꯆꯥꯊꯣꯛꯅ ꯂꯣꯏꯔꯦꯕꯀꯣ ꯖꯣꯡꯅ ꯆꯥꯔꯤ ꯁꯔꯨꯛꯄꯨꯗꯤ ꯑꯩꯈꯣꯏ ꯑꯣꯏꯅ ꯆꯥꯔ ꯆꯥꯎ ꯌꯥꯗꯦ ꯃꯄꯨ ꯍꯥꯎꯋꯦ ꯅꯪ ꯍꯦꯛꯒ ꯑꯩ ꯆꯥꯕ ꯌꯥꯗ꯭ꯔꯣ ꯈꯔ ꯆꯤꯎ ꯀꯩꯗꯧꯔꯒꯦ ꯍꯩꯅꯧ ꯍꯦꯛꯏ ꯅꯨꯄꯥꯁꯤꯅ ꯁꯥꯎꯒꯠꯂꯛꯑꯦꯍꯦ ꯑꯩ ꯍꯩꯅꯧ ꯆꯥꯏꯅ ꯑꯗꯨꯝ ꯃꯔꯨ ꯐꯣꯀꯁ ꯃꯔꯨ ꯑꯗꯣ ꯅꯧꯏꯌꯦꯕꯀꯣ ꯑꯁꯤ ꯍꯦꯛ ꯃꯨꯜꯂꯗꯤ ꯆꯥꯕ ꯌꯥꯗꯦꯕ ꯃꯨꯜꯂꯗꯤꯅꯦ ꯇꯤꯟ ꯉꯛꯇ ꯑꯣꯏꯌꯦ ꯑꯗꯨꯅ ꯆꯥꯕ ꯌꯥꯗꯦ ꯑꯗꯣ ꯃꯨꯟꯗ꯭ꯔꯤꯉꯩꯗ ꯑꯗꯨꯝ ꯍꯩꯅꯧꯁꯦ ꯂꯣꯏꯈ꯭ꯔꯅꯦꯕꯀꯣ ꯑꯗꯣ ꯃꯌꯥꯡ ꯃꯆꯥ ꯃꯌꯥꯝ ꯍꯨꯔꯥꯟ ꯍꯦꯛꯄꯗ ꯑꯗꯨꯒꯤ ꯖꯣꯡꯖꯥꯎ ꯃꯌꯥꯝꯒ ꯑꯗꯨꯏ ꯁꯔꯨꯛꯄꯨꯗꯤ ꯑꯩꯈꯣꯏ ꯑꯣꯏ ꯆꯥꯔꯦ ꯃꯌꯥꯝꯅꯁꯨ ꯚꯤꯗꯤꯑꯣ ꯑꯩ ꯎꯠꯆꯔꯦ ꯑꯗꯣ ꯃꯌꯥꯝ ꯁꯨꯃꯥꯏꯅ ꯍꯩꯅꯧ ꯀꯥꯏꯗ ꯍꯧꯏ ꯍꯥꯏꯕꯗꯣ ꯃꯌꯥꯝ ꯀꯣꯃꯦꯟ ꯕꯣꯛꯁꯇ ꯍꯥꯏꯕꯤꯔꯝꯃꯣ ꯀꯁꯥꯔꯗ ꯍꯧꯕ꯭ꯔꯥ ꯃꯅꯤꯄꯨꯔ ꯍꯧꯕ꯭ꯔꯥ ꯍꯥꯏꯕꯤꯔꯝꯃꯣ ꯑꯃꯔꯛꯇ ꯀꯟꯅ ꯍꯦꯛꯏ ꯑꯃ ꯎꯕ꯭ꯔꯥ ꯑꯗꯣ ꯍꯩꯅꯧꯁꯦ ꯈꯤꯇꯪꯒ ꯆꯥꯎꯒꯗꯕ ꯋꯥꯠꯂꯤꯀꯣ ꯈꯤꯇꯪꯒ ꯆꯥꯎꯔꯗꯤ ꯑꯇꯩꯁꯨ ꯊꯨꯝꯒꯗꯕꯅꯤ ꯑꯗꯣ ꯍꯩꯖꯤꯡ ꯐꯥꯏꯕ ꯀꯥꯡꯁꯨ ꯑꯗꯨꯗꯤ ꯄꯨꯔꯥ ꯊꯨꯝꯃꯦꯕ ꯃꯨꯜꯂꯗꯤ ꯆꯥꯕ ꯌꯥꯗꯦ ꯃꯌꯥꯝ ꯑꯩꯈꯣꯏ ꯍꯧꯖꯤꯛ ꯍꯩꯅꯧ ꯑꯃ ꯐꯪꯖꯔꯦ ꯑꯕꯤꯅ ꯍꯦꯜꯂꯛꯄꯗ ꯑꯗꯨꯁꯨ ꯋꯥꯔꯅ ꯅꯥꯅ ꯍꯦꯛꯅꯤ ꯃꯌꯥꯝ ꯀꯃꯦꯟ ꯇꯧꯕꯤꯔꯝꯃꯨ ꯀꯥꯏꯗ ꯁꯕꯁꯀ꯭ꯔꯥꯏꯕ ꯇꯧꯕꯤꯌꯨ ꯃꯌꯥꯝ ꯁꯤꯌꯥꯔ ꯇꯧꯕꯤꯌꯨ ꯂꯣꯏꯔꯦ ꯁꯦꯁ ꯑꯗꯨꯒ ꯃꯌꯥꯝ ꯅꯨꯡꯁꯥꯁꯤ ꯈꯨꯠꯁꯥꯁꯤ ꯂꯣꯏꯔꯦ ꯑꯃꯒ ꯍꯦꯛꯈ꯭ꯔꯦ ꯑꯗꯣ ꯃꯌꯥꯝ ꯑꯩꯈꯣꯏ ꯁꯤꯗꯗꯤ ꯌꯥꯝꯅ ꯁꯥꯔꯦ ꯅꯨꯡꯁꯥ ꯌꯥꯝ ꯁꯥꯏꯌꯦꯕꯀꯣ ꯑꯗꯣ ꯌꯦꯡꯕꯤꯔꯤꯕ ꯚꯤꯌꯣꯔ ꯃꯌꯥꯝꯒꯤ ꯑꯗꯣꯝꯒꯤ ꯖꯒꯥ ꯃꯐꯝꯗꯁꯨ ꯌꯥꯝ ꯁꯥꯏ ꯁꯥꯗꯦ ꯍꯧꯖꯤꯛ ꯂꯣꯏꯔꯦ ꯑꯩꯈꯣꯏ ꯁꯤꯗꯗꯤ ꯕꯪ ꯁꯥꯏ ꯌꯥꯗ꯭ꯔꯦꯕ ꯂꯩꯕ ꯉꯝꯗ꯭ꯔꯦ ꯑꯗꯣ ꯎꯊꯛꯇ ꯂꯩꯔꯝꯃ ꯅꯨꯡꯉꯥꯏꯕ꯭ꯔꯣ ꯍꯥ ꯀꯆꯦꯡ ꯃꯌꯥꯝꯗꯣ ꯍꯥꯎꯕ꯭ꯔꯣ ꯄꯤꯇ꯭ꯔꯨ ꯄꯤꯇ꯭ꯔꯨ ꯃꯥ ꯀꯛꯆꯤꯡ ꯆꯤꯛꯄꯅ ꯂꯣꯏꯔꯦ ꯃꯊꯛꯇ ꯂꯩꯔꯤꯁꯦ ꯀꯛꯆꯤꯡ ꯉꯥꯛꯇꯅꯦꯕ ꯎꯁꯦ 자, kumna ja sila. Gue han strong ayo. Strawberry mo panjari. Namna mo phajaba duga. Sige kay dragon fruit. Dragon fruit su. Aduga sina kamen sin bijong. Kamen sin sumai tong na brand. Aduga sina strawberry pala sida. Strawberry pambi. Aduga sumayam hore. Sina khwagi yum thangnaba. Aduga se kamen sin bijong.
ꯑꯗꯨꯒ ꯁꯤ ꯑꯋꯥꯡꯕꯁꯤꯅ ꯗ꯭ꯔꯥꯒꯟ ꯐ꯭ꯔꯨꯠꯅꯦꯕꯀꯣ ꯍꯌꯦꯡ ꯄꯥꯜꯂꯒ ꯍꯦꯔꯣ